ꯀꯛꯆꯤꯡ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗꯁꯨ ꯋꯥꯔꯜꯗ ꯑꯦꯟꯚꯥꯏꯔꯟꯃꯦꯟꯠ ꯗꯦꯒꯤ ꯊꯧꯔꯝ ꯄꯥꯡꯊꯣꯛꯈ꯭ꯔꯦ꯫ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯉꯁꯤ ꯋꯥꯔꯜꯗ ꯑꯦꯟꯚꯥꯏꯔꯟꯃꯦꯟꯠ ꯗꯦꯒꯤ ꯄꯥꯂꯟ ꯊꯧꯔꯝ ꯄꯥꯡꯊꯣꯛꯅꯕꯒꯨꯝ ꯀꯛꯆꯤꯡ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗꯁꯨ ꯋꯥꯔꯜꯗ ꯑꯦꯟꯚꯥꯏꯔꯟꯃꯦꯟꯠ ꯗꯦꯒꯤ ꯊꯧꯔꯝ ꯄꯥꯡꯊꯣꯛꯅꯗꯨꯅ ꯎ ꯆꯥꯔꯥ ꯀꯌꯥ ꯊꯥꯈ꯭ꯔꯦ꯫ ꯄꯗꯃ ꯔꯠꯅ ꯏꯪꯂꯤꯁ ꯁ꯭ꯀꯨꯜ ꯀꯛꯆꯤꯡꯒꯤ ꯑꯦꯂꯨꯝꯅꯤ ꯑꯦꯁꯣꯁꯤꯌꯦꯁꯟꯅ ꯁꯤꯟꯗꯨꯅ ꯁ꯭ꯀꯨꯜ ꯑꯁꯤꯒꯤ ꯃꯦꯅꯦꯖꯤꯡ ꯀꯃꯤꯇꯤꯒ ꯄꯨꯟꯅ ꯁꯤꯟꯗꯨꯅ ꯋꯥꯔꯜꯗ ꯑꯦꯟꯚꯥꯏꯔꯟꯃꯦꯟꯠ ꯗꯦꯒꯤ ꯊꯧꯔꯝ ꯄꯥꯡꯊꯣꯛꯇꯨꯅ ꯁ꯭ꯀꯨꯜ ꯑꯗꯨꯒꯤ ꯀꯦꯝꯄꯁ ꯃꯅꯨꯡꯗ ꯎ ꯆꯥꯔꯥ ꯀꯌꯥꯁꯨ ꯊꯥꯈꯤ꯫ ꯊꯧꯔꯝ ꯑꯗꯨꯗ ꯑꯦꯂꯨꯝꯅꯤ ꯑꯦꯁꯣꯁꯤꯌꯦꯁꯟ ꯄ꯭ꯔꯁꯤꯗꯦꯟꯠ ꯅꯥꯎꯔꯦꯝ ꯕ꯭ꯔꯤꯖꯦꯟꯅ ꯐꯣꯡꯗꯣꯔꯛꯈꯤꯕꯗ, ꯀꯦꯝꯄꯁ ꯑꯁꯤ ꯍꯥꯟꯅꯗꯒꯤ ꯍꯧꯅ ꯍꯦꯟꯅ ꯐꯖꯗꯨꯅ ꯂꯩꯔꯤ꯫ ꯃꯁꯤꯗꯒꯤ ꯍꯦꯟꯅ ꯐꯖꯅꯕ ꯑꯃꯗꯤ ꯃꯥꯂꯦꯝꯒꯤ ꯀꯥꯏꯊꯔꯛꯂꯤꯕ ꯑꯏꯪ ꯑꯁꯥ ꯍꯣꯡꯂꯛꯂꯤꯕ ꯀ꯭ꯂꯥꯏꯃꯦꯠ ꯆꯦꯟꯖ ꯑꯁꯤꯗ ꯈꯔꯗ ꯑꯣꯏꯔꯕꯁꯨ ꯃꯥꯌꯣꯛꯅꯕ ꯉꯝꯅꯕ ꯑꯊꯤꯡꯕ ꯄꯤꯅꯕꯒꯤ ꯄꯥꯟꯗꯝꯗ ꯄꯥꯡꯊꯣꯛꯄꯅꯤ꯫ ꯊꯧꯔꯝ ꯑꯁꯤ ꯃꯈꯥ ꯇꯥꯅꯁꯨ ꯄꯥꯡꯊꯣꯛꯈꯤꯒꯅꯤ꯫ ꯊꯧꯔꯝ ꯑꯁꯤꯗ ꯑꯌꯥꯕ ꯄꯤꯕꯤꯔꯛꯈꯤꯕ ꯑꯃꯗꯤ ꯃꯇꯦꯡ ꯄꯥꯡꯕꯤꯔꯛꯈꯤꯕ ꯄꯨꯝꯅꯃꯛꯄꯨ ꯊꯥꯒꯠꯆꯔꯤ ꯍꯥꯏꯅꯁꯨ ꯐꯣꯡꯗꯣꯔꯛꯈꯤ꯫ ꯊꯧꯔꯝ ꯑꯁꯤꯃꯛꯁꯨ ꯀꯛꯆꯤꯡ ꯗꯤꯁꯇ꯭ꯔꯤꯛ ꯄꯨꯂꯤꯁꯅ ꯋꯥꯕꯒꯥꯏ ꯂꯝꯈꯥꯏ ꯕꯖꯥꯔ board, Citizen Association for Rural Development ꯑꯃꯁꯨꯡ ꯏꯃꯥꯂꯨꯞ ꯋꯥꯕꯒꯥꯏ ꯀꯩꯊꯦꯜꯒ ꯄꯨꯟꯅ ꯈꯨꯠꯁꯝꯅꯗꯨꯅ ꯀꯛꯆꯤꯡ ꯗꯤꯁꯇ꯭ꯔꯤꯛꯀꯤ ꯁꯨꯄꯔꯤꯟꯇꯦꯟꯗꯦꯟꯠ ꯑꯣꯐ ꯄꯨꯂꯤꯁ ꯄ꯭ꯔꯤꯌꯥꯗꯔꯁꯤꯅꯤ ꯂꯥꯏꯁ꯭ꯔꯝ ꯃꯁꯥꯃꯛ ꯌꯥꯎꯅ ꯀꯩꯊꯦꯜ ꯑꯁꯤꯒꯤ ꯑꯀꯣꯏꯕꯗ ꯂꯝꯇꯨ ꯁꯦꯡꯗꯣꯛꯈꯤꯕꯒ ꯂꯣꯏꯅꯅ ꯎ ꯆꯥꯔꯥ ꯀꯌꯥꯁꯨ ꯊꯥꯈꯤ꯫ ꯀꯛꯆꯤꯡ ꯋꯥꯏꯔꯤ ꯋꯥꯔꯗ ꯅꯝꯕꯔ 1 ꯌꯨꯊ ꯗꯦꯕꯂꯞꯃꯦꯟꯠ ꯀꯃꯤꯇꯤꯅꯁꯨ ꯁꯤꯟꯗꯨꯅ ꯈꯥ ꯃꯅꯤꯄꯨꯔ ꯀꯣꯂꯦꯖ ꯆꯠꯈꯤꯕꯒꯤ ꯂꯝꯕꯤ KMC ꯔꯣꯗꯀꯤ ꯄꯔꯤꯡꯗꯁꯨ ꯂꯝꯕꯤ ꯅꯥꯛ ꯌꯦꯠ ꯁꯦꯡꯗꯣꯛꯈꯤꯕꯒ ꯂꯣꯏꯅꯅ ꯎ ꯄꯥꯝꯕꯤ ꯀꯌꯥꯁꯨ ꯊꯥꯈꯤ꯫ ꯄꯗꯃ ꯏꯪꯂꯤꯁ ꯁ꯭ꯀꯨꯜ ꯀꯦꯝꯄꯁꯇ ꯑꯩꯈꯣꯏ ꯎ ꯊꯥꯕꯒꯤ ꯄ꯭ꯔꯣꯒ꯭ꯔꯥꯝ ꯑꯃ ꯄꯥꯏꯈꯠꯆꯔꯤ꯫ ꯃꯁꯤ ꯑꯩꯈꯣꯏꯅ ꯄꯥꯡꯊꯣꯛꯅꯕ ꯍꯣꯠꯅꯖꯕꯗ ꯑꯩꯈꯣꯏ ꯁ꯭ꯀꯨꯜꯒꯤ ꯄ꯭ꯔꯤꯟꯁꯤꯄꯜ ꯑꯃꯗꯤ ꯀꯃꯤꯇꯤ ꯃꯦꯝꯕꯔꯁꯤꯡꯅ ꯀꯣꯑꯣꯄꯔꯦꯁꯟ ꯄꯤꯕꯤꯗꯨꯅ ꯑꯩꯈꯣꯏ ꯍꯥꯏꯔꯤꯕ ꯎ ꯊꯥꯕꯒꯤ ꯄ꯭ꯔꯣꯒ꯭ꯔꯥꯝꯁꯦ ꯑꯩꯈꯣꯏ ꯄꯥꯏꯈꯠꯆꯩ꯫ ꯑꯗꯨꯅ ꯑꯩ ꯑꯍꯥꯟꯕꯃꯛꯇꯗ ꯑꯩꯈꯣꯏ ꯁ꯭ꯀꯨꯜꯁꯤꯒꯤ ꯀꯃꯤꯇꯤ ꯃꯦꯝꯕꯔꯁꯤꯡ ꯑꯗꯒꯤ ꯄ꯭ꯔꯤꯟꯁꯤꯄꯥꯜ ꯑꯩ ꯊꯥꯒꯠꯄ ꯐꯣꯡꯗꯣꯛꯆꯔꯤ꯫ ꯑꯗꯒꯤ ꯑꯩꯈꯣꯏ ꯑꯦꯂꯨꯝꯅꯥꯏ ꯃꯦꯝꯕꯔꯁ ꯍꯥꯏꯔꯤꯕꯁꯤꯒꯤ ꯋꯥꯔꯜ ꯏꯟꯚꯥꯏꯔꯟꯃꯦꯟ ꯗꯦꯒ ꯃꯔꯤ ꯂꯩꯅꯅ ꯊꯥꯔꯤꯕ ꯎ ꯑꯁꯤꯅ ꯍꯥꯏꯔꯤꯕ ꯁ꯭ꯀꯨꯜꯒꯤ ꯑꯩꯈꯣꯏꯒꯤ ꯄꯗꯃ ꯔꯠꯅꯒꯤ ꯏꯪꯂꯤꯁ ꯁ꯭ꯀꯨꯜꯒꯤ ꯀꯦꯝꯄꯁꯁꯤ ꯍꯥꯟꯅꯁꯨ ꯌꯥꯝ ꯃꯑꯣꯡ ꯃꯔꯤꯟ ꯇꯥꯅ ꯂꯩꯔꯝꯃꯦ꯫ ꯑꯗꯨꯕꯨ ꯍꯦꯟꯅ ꯐꯖꯕ, ꯍꯦꯟꯅ ꯒ꯭ꯔꯤꯟ ꯑꯣꯏꯕ, ꯑꯗꯨꯒ ꯃꯁꯤꯅ ꯑꯩꯈꯣꯏꯒꯤ ꯄ꯭ꯔꯤꯊꯤꯕꯤꯒꯤ ꯍꯣꯡꯂꯛꯏꯕ ꯀ꯭ꯂꯥꯏꯃꯦꯠ ꯆꯦꯟꯖꯁꯤꯗ ꯑꯆꯧꯕ ꯃꯥꯌꯣꯛꯅꯕ ꯀ꯭ꯂꯥꯏꯃꯦꯠ ꯆꯦꯟꯖꯁꯤꯕꯨ ꯃꯥꯏꯊꯤꯕ ꯄꯤꯕ ꯉꯝꯕ ꯑꯗꯨꯒꯨꯝꯕ ꯑꯃ ꯑꯣꯏꯒꯅꯤ ꯍꯥꯏꯕꯒꯤ ꯄꯥꯟꯗꯝꯗ ꯑꯩꯈꯣꯏ ꯍꯟꯗꯛ ꯆꯍꯤꯗꯒꯤ ꯍꯧꯔꯒ ꯑꯗꯨꯒꯨꯝꯕ ꯎ ꯊꯥꯕꯒꯤ ꯄ꯭ꯔꯣꯒ꯭ꯔꯥꯝꯁꯤ ꯄꯥꯏꯈꯠꯆꯕꯅꯤ꯫ ꯑꯩꯈꯣꯏ ꯍꯟꯗꯛꯅ ꯂꯣꯏꯕꯁꯨ ꯅꯠꯇꯦ, ꯃꯇꯨꯡ ꯃꯇꯨꯡꯗ ꯑꯩꯈꯣꯏ ꯍꯥꯏꯔꯤꯕ ꯎ ꯊꯥꯕꯒꯤ ꯄ꯭ꯔꯣꯒ꯭ꯔꯥꯝꯁꯤ ꯑꯦꯂꯨꯝꯅꯥꯏ ꯑꯦꯁꯣꯁꯤꯌꯦꯁꯟꯅ ꯃꯈꯥ ꯇꯥꯅ ꯆꯠꯊꯖꯒꯅꯤ ꯍꯥꯏꯅ ꯑꯩ꯫